ꯃꯇꯝ ꯀꯨꯏꯅ ꯚꯤꯗꯤꯑꯣ ꯊꯥꯒꯠꯂꯨꯗ꯭ꯔꯕ ꯃꯇꯨꯡꯗ ꯉꯁꯤꯗꯒꯤ ꯑꯃꯨꯛ ꯚꯤꯗꯤꯑꯣ ꯁꯤꯔꯤꯁ ꯑꯃ ꯊꯥꯒꯠꯀꯦꯅ ꯚꯤꯗꯤꯑꯣ ꯈꯔ ꯁꯦꯝꯕꯅꯤ. ꯚꯤꯗꯤꯑꯣ ꯁꯤꯔꯤꯁꯇꯨꯒꯤ ꯑꯍꯥꯟꯕ ꯚꯤꯗꯤꯑꯣ ꯑꯣꯏꯗꯣꯏꯅꯤ. ꯚꯤꯗꯤꯑꯣꯁꯤꯗꯤ ꯃꯌꯥꯝꯅ ꯀꯃꯦꯟꯗ ꯇꯣꯏꯅ ꯊꯥꯔꯛꯄ ꯑꯃꯗꯤ ꯃꯦꯁꯦꯖ ꯇꯣꯏꯅ ꯊꯥꯔꯛꯄ ꯍꯨꯏ ꯑꯃꯣꯝꯗꯤ ꯂꯩ ꯃꯆꯥ ꯂꯧꯅꯕ ꯂꯥꯕ ꯂꯩꯕ꯭ꯔꯥ ꯍꯪꯕꯗꯣ ꯑꯗꯨꯒꯤ ꯄꯥꯎꯈꯨꯝ ꯑꯣꯏꯅ ꯂꯥꯕ ꯂꯩ ꯍꯥꯏꯕꯒꯤꯅꯦ. ꯂꯥꯕꯁꯤꯡꯁꯦ ꯕ꯭ꯔꯤꯗ ꯃꯈꯜ ꯌꯥꯝ ꯌꯥꯝꯃꯦ. ꯃꯈꯜ ꯑꯅꯝꯕ ꯂꯣꯏ ꯁꯨꯔꯦ. ꯑꯍꯥꯟꯕ ꯚꯤꯗꯤꯑꯣꯁꯤꯅ ꯖꯔꯃꯟ ꯁꯦꯐꯔ ꯁꯤꯡꯒꯜ ꯀꯣꯠ, ꯃꯃꯤꯡꯁꯤꯅ ꯌꯥꯡꯕ, ꯊꯥ 11 ꯁꯨꯕꯗ ꯉꯥꯏꯔꯤ. ꯃꯌꯥꯝꯅ ꯃꯆꯥ ꯀꯥꯞꯅꯤꯡꯕ ꯂꯩ ꯇꯥꯔꯒꯗꯤ ꯁꯤꯒꯤ ꯂꯥꯕꯁꯤ ꯇꯧꯔꯒ ꯃꯆꯥ ꯀꯥꯞꯄ ꯌꯥꯒꯅꯤ. ꯀꯃꯦꯟ ꯑꯃꯗꯤ ꯃꯦꯁꯦꯖꯇ ꯄꯥꯎ ꯍꯥꯏꯕꯤꯔꯛꯎ.